ꯍꯦꯜꯂꯣ ꯃꯌꯥꯝ, ꯉꯁꯤꯗꯤ ꯃ꯭ꯌꯨꯖꯤꯌꯝ ꯗꯦ ꯑꯣꯏꯕꯒꯤ ꯈꯅꯥꯄꯔꯥꯒꯤ ꯁꯥꯏꯟꯁ ꯃ꯭ꯌꯨꯖꯤꯌꯝꯗꯣ ꯑꯦꯟꯇ꯭ꯔꯤ ꯐ꯭ꯔꯤ ꯑꯣꯏꯍꯧꯕꯅꯤ꯫ ꯑꯗꯨꯅ ꯃꯌꯥꯝꯁꯨ ꯌꯦꯡꯕ ꯂꯥꯛꯅꯔꯣ꯫ ꯑꯗꯣ ꯑꯍꯥꯟꯕꯗ ꯁꯤꯗ ꯃꯦꯖꯤꯛ ꯋꯥꯇꯔ ꯇꯦꯞꯁꯦ ꯂꯩꯔꯦꯀꯣ꯫ ꯑꯗꯣ ꯃꯣꯏꯒꯤꯁꯦ ꯄꯥꯏꯞꯁꯦ, ꯃꯅꯨꯡꯗ ꯄꯥꯏꯞ ꯌꯥꯎꯕꯁꯦ ꯎꯍꯧꯔꯦ, ꯃꯦꯖꯤꯛ ꯑꯣꯏꯍꯧꯗꯔꯦ꯫ ꯃꯦꯖꯤꯛꯇꯤ ꯍꯥꯏꯔꯒ ꯃꯦꯖꯤꯛ ꯋꯥꯇꯔ ꯇꯦꯞ꯫ ꯆꯠꯂꯦ, ꯆꯠꯂꯦ꯫ ꯑꯗꯩ ꯏꯆꯥꯅꯨꯄꯥꯁꯤꯗ ꯂꯩꯔꯦ꯫ ꯑꯗꯒꯤ ꯉꯥ ꯃꯌꯥꯝ ꯑꯃꯁꯨ ꯂꯩꯔꯦꯀꯣ ꯃꯣꯏꯒꯤ ꯋꯥꯇꯔꯐꯣꯜꯁꯦ꯫ ꯏꯆꯥꯅꯨꯄꯥꯅ ꯉꯥ ꯎꯕꯗ ꯁꯤꯗ ꯉꯥꯎꯔꯒ ꯂꯩꯈ꯭ꯔꯦ꯫ ꯑꯗꯒꯤ ꯏꯆꯥꯅꯨꯄꯥꯁꯤꯗ ꯃꯤ ꯈꯔ ꯑꯃꯅꯁꯨ ꯉꯥꯎꯁꯤꯜꯂꯝꯃꯦ꯫ ꯃꯣꯏ ꯌꯦꯡꯉꯒ ꯑꯗꯨꯝ ꯂꯩꯈ꯭ꯔꯦ꯫ ꯏꯆꯥꯅꯨꯄꯥꯁꯦ ꯄꯥꯝꯃꯨꯔ ꯃꯥꯜꯂꯦ ꯃꯁꯛ ꯐꯖꯕꯁꯤꯗ꯫ ꯌꯦꯡꯉꯨꯗꯣ, ꯃꯣꯏ ꯌꯦꯡꯉ ꯂꯩꯔꯤꯁꯤ ꯌꯦꯡꯉꯨ꯫ ꯁꯤꯗ, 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 ꯁꯤꯗ꯫ ꯉꯥ ꯂꯩꯍꯧꯔꯦꯀꯣ, ꯐꯖ ꯐꯖꯕ꯫ ꯃꯁꯛꯁꯤꯗꯤ ꯀꯤꯖꯗ꯭ꯔꯣ? ꯃꯨꯏꯀꯣ꯫ ꯑꯩꯗꯤ ꯀꯤꯖꯗꯦ꯫ ꯆꯤꯆꯦꯒ ꯑꯩꯃꯥꯟꯒꯁꯤꯗ ꯑꯃꯨꯛ ꯂꯩꯔꯦ꯫ ꯆꯤꯆꯦꯁꯨ ꯉꯥ ꯎꯕꯗ ꯍꯔꯥꯎꯔꯦ꯫ ꯆꯣꯡꯊꯔꯒ ꯑꯃꯨꯛ ꯐꯥꯒꯦ ꯇꯧꯔꯦ ꯑꯩꯃꯥꯟꯅꯗꯤꯗꯤ꯫ ꯉꯥ ꯑꯃꯨꯕꯤ ꯑꯉꯥꯡꯕꯤ ꯂꯣꯏ ꯂꯩꯍꯧꯔꯦ꯫ ꯍꯧꯖꯤꯛ ꯑꯃꯨꯛ ꯑꯦꯀ꯭ꯋꯥꯔꯤꯌꯝ ꯃꯅꯨꯡꯗ ꯆꯪꯉꯦꯀꯣ꯫ ꯉꯥ ꯃꯈꯜ ꯃꯈꯜ ꯂꯩꯔꯦ ꯁꯤꯗ꯫ ꯉꯥ ꯃꯆꯥ꯫ ꯉꯥ ꯅꯅꯥꯎꯅꯤ, ꯉꯥ ꯅꯅꯥꯎ ꯉꯥꯛꯇꯅꯤ ꯂꯩꯔꯤꯁꯦ꯫ ꯃꯆꯥ ꯃꯆꯥ ꯅꯨꯡꯁꯤꯀꯣ꯫ ꯇꯥꯏꯒꯔ ꯕꯥꯞꯅꯤ ꯁꯤꯅ, ꯁꯤꯅ ꯁꯥꯔꯛ꯫ ꯉꯥ ꯁꯥꯔꯛꯅꯦꯀꯣ꯫ ꯁꯤꯅ ꯗꯤꯁꯀꯁ ꯐꯤꯁ꯫ ꯃꯁꯛ ꯑꯗꯨꯝ ꯐꯖꯩ꯫ ꯁꯤꯅ ꯑꯦꯂꯤꯒꯦꯇꯔ ꯐꯤꯁ꯫ ꯁꯤꯅ ꯀꯔꯤ ꯃꯃꯤꯡ ꯀꯥꯎꯈ꯭ꯔꯦ꯫ ꯁꯤꯅ ꯒꯣꯜ ꯐꯤꯁ꯫ ꯅꯅꯥꯎ ꯃꯆꯥ ꯑꯣꯜꯂꯦ꯫ ꯁꯅꯥ ꯉꯥ꯫ ꯁꯤꯅ ꯋꯤꯗꯣ ꯇꯦꯇ꯭ꯔꯥ꯫ ꯌꯥꯝ ꯐꯖꯩꯀꯣ ꯃꯆꯨ ꯃꯆꯨ꯫ ꯅꯨꯡꯁꯤꯗ꯭ꯔꯥ ꯃꯆꯥꯁꯤꯡꯁꯦ? ꯉꯥ ꯅꯅꯥꯎ ꯃꯌꯥꯝꯁꯦ꯫ ꯁꯤꯗꯤ ꯀꯩꯅꯣ, ꯉꯄꯥꯏ ꯍꯥꯏꯕꯗꯨꯅꯤꯀꯣ꯫ ꯁꯤꯅ ꯑꯦꯟꯖꯦꯜ ꯐꯤꯁ꯫ ꯑꯗꯒꯤ ꯁꯤꯅ ꯁꯥꯔꯛꯅꯤ, ꯉꯥ ꯃꯁꯛ ꯐꯖꯕꯁꯦ, ꯑꯜꯕꯤꯅꯣ ꯁꯥꯔꯛ꯫ ꯐꯤꯗꯔ ꯐꯤꯁ, ꯃꯥꯏ ꯐꯤꯗꯔ ꯌꯥꯎꯔꯦꯀꯣ ꯃꯈꯥꯗ꯫ ꯁꯤꯅ ꯕꯥꯞ ꯐꯤꯁ꯫ ꯑꯩ ꯑꯗꯨꯝꯕ ꯂꯩꯕꯤꯌꯣꯅꯦ꯫ ꯂꯣꯏꯔꯦ, ꯑꯦꯀ꯭ꯋꯥꯔꯤꯌꯝꯗꯩ ꯑꯃꯨꯛ ꯊꯣꯛꯑꯦ꯫ ꯃꯊꯪꯗ ꯄꯥꯔꯛꯇ ꯑꯃꯨꯛ ꯆꯠꯂꯤꯀꯣ꯫ ꯄꯥꯔꯛꯁꯤꯗ ꯑꯉꯥꯡ ꯑꯣꯟꯕ ꯃꯌꯥꯝ, ꯑꯍꯟ ꯃꯌꯥꯝ ꯑꯃꯁꯨ ꯂꯩꯔꯦꯀꯣ꯫ ꯑꯗꯣ ꯃꯣꯏꯁꯨ ꯋꯥꯈꯜꯁꯦ ꯅꯧꯊꯣꯔꯛꯄꯖꯥꯠꯅꯤ꯫ ꯑꯉꯥꯡ ꯑꯃꯁꯨ ꯅꯥꯟꯊꯕꯗ ꯏꯌꯥ ꯅꯥꯔꯦ꯫ ꯄꯤꯁ꯭ꯋꯥꯔꯥꯁꯨ ꯅꯥꯈ꯭ꯔꯦ꯫ ꯁꯤꯁꯦ ꯕꯇꯔꯐ꯭ꯂꯥꯏ ꯍꯥꯎꯁꯅꯦ, ꯁꯤꯗꯤ ꯆꯪꯉꯝꯗ꯭ꯔꯦ, ꯊꯦꯡꯉꯤꯅ꯫ ꯆꯠꯂꯦ, ꯆꯠꯂꯦ, ꯆꯠꯂꯦꯀꯣ꯫ ꯑꯗꯒꯤ ꯃꯤ ꯈꯔ ꯑꯃꯗꯤ ꯀꯟꯅ ꯔꯤꯜꯁ ꯅꯝꯃꯤ ꯁꯤꯗꯀꯣ꯫ ꯔꯤꯜꯁ ꯅꯝꯕ ꯂꯥꯛꯄ ꯀꯥꯡꯕꯨꯁꯨꯅꯤ꯫ ꯑꯗꯒꯤ ꯁꯤꯗ ꯑꯃꯨꯛ ꯆꯪꯉꯦ꯫ ꯅꯦꯛꯁ ꯁꯨꯝ ꯆꯠꯂꯦꯀꯣ꯫ ꯑꯗꯒꯤ ꯁꯤꯗ ꯂꯩꯔꯤꯁꯦ ꯑꯃꯨꯛ ꯌꯦꯡꯉꯁꯦ꯫ ꯁꯤ ꯀꯦꯇꯔꯦꯛ ꯔꯤꯃꯨꯚꯤꯡ ꯊꯥꯏꯅꯒꯤꯅꯤ꯫ ꯑꯗꯣ ꯑꯩꯗꯤ ꯃꯣꯏꯒꯤ ꯈꯨꯠꯁꯨ ꯈꯨꯠꯂꯥꯏꯁꯦ ꯎꯕꯗꯀꯣ ꯅꯥꯔꯁꯨ ꯇꯧꯒꯦ ꯈꯟꯗꯦ꯫ ꯁꯤ ꯈꯨꯠꯂꯥꯏ ꯃꯌꯥꯝꯁꯤ ꯌꯦꯡꯕꯤꯌꯨ꯫ ꯈꯨꯠꯂꯥꯏꯁꯤ ꯎꯕꯗ ꯑꯩꯗꯤ ꯍꯜꯂ ꯆꯦꯟꯗꯧ ꯃꯥꯜꯂꯤ ꯃꯇꯝꯗꯨꯗ꯫ ꯁꯤ ꯂꯩꯔꯦꯀꯣ ꯈꯨꯠꯁꯨ ꯈꯨꯠꯂꯥꯏ ꯀꯦꯇꯔꯦꯛ ꯔꯤꯃꯨꯚꯦꯜꯒꯤ꯫ ꯁꯤꯗ ꯑꯃꯨꯛ ꯌꯣꯒ ꯄꯣꯁꯀꯤ ꯂꯩꯔꯦ꯫ ꯁꯣꯝꯗ ꯑꯃꯨꯛ ꯆꯠꯂꯒ ꯁꯅꯥ, ꯂꯨꯄꯥ, ꯃꯅꯤ ꯃꯨꯛꯇꯥ ꯌꯥꯝ ꯂꯩꯍꯧꯔꯦ꯫ ꯄꯩꯁꯥꯁꯨ ꯄꯥꯏꯗꯦ, ꯈꯔ ꯂꯧꯔꯛꯑꯝꯗꯧꯅꯤꯁꯦ꯫ ꯂꯩꯔꯦꯀꯣ ꯄꯔꯜꯒꯁꯦ꯫ ꯌꯥꯝ ꯅꯥꯜꯂꯦ ꯃꯅꯨꯡꯁꯤꯁꯨ꯫ ꯁꯤ ꯂꯩꯔꯦ, ꯏꯆꯥꯅꯨꯄꯤ ꯂꯩꯔꯦ, ꯁꯤꯗꯅ ꯏꯆꯥꯅꯨꯄꯥ ꯂꯩꯔꯦ꯫ ꯃꯥ ꯄꯥꯝꯃꯦ ꯁꯤꯁꯦ, ꯌꯣꯒ ꯄꯣꯁ ꯇꯧꯕꯁꯦ ꯄꯥꯝꯃꯦ ꯍꯥꯏꯔꯦ꯫ ꯁꯤꯅ ꯒꯤꯅꯔ ꯔꯣꯛ ꯏꯇꯤꯛ 2 ꯍꯥꯏꯔꯤ꯫ ꯀꯅꯥꯅꯣ ꯁꯤꯕꯣ? ꯑꯩꯅꯦ꯫ ꯀꯩ ꯇꯧꯔꯤꯅꯣ ꯁꯤ? ꯅꯝꯃꯤꯟ ꯁꯣꯏꯅꯔꯦ꯫ ꯌꯣ, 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 ꯌꯣ꯫ ꯅꯝꯃꯀꯥꯟꯗ ꯀꯩ ꯇꯧꯔꯛꯀꯦ ꯁꯤꯕꯣ? ꯃꯩ ꯉꯥꯜꯂꯛꯏꯃꯦ꯫ ꯑꯣ, ꯑꯗꯨꯅ ꯅꯪ ꯌꯦꯡꯉꯤꯁꯦ꯫ ꯃꯩ ꯉꯥꯜꯂꯛꯄ ꯌꯦꯡꯉꯤꯅꯦ ꯏꯆꯥꯅꯨꯄꯥꯅ꯫ ꯁ꯭ꯀꯤꯟ ꯀꯦꯌꯔꯒꯤ ꯄ꯭ꯂꯥꯟꯗꯨꯁꯨ ꯌꯥꯝ ꯂꯩꯔꯦꯀꯣ꯫ ꯆꯠꯂꯦ꯫ ꯆꯠꯂꯦ, ꯆꯠꯂꯦ, ꯐꯖꯩꯀꯣ꯫ ꯐꯖꯩꯀꯣ꯫ ꯌꯦꯡꯕꯗ ꯑꯗꯨꯝ ꯅꯨꯡꯉꯥꯏ꯫ ꯌꯦꯡꯕꯗ ꯑꯗꯨꯝ ꯅꯨꯡꯉꯥꯏ꯫ ꯃꯣꯏ ꯑꯅꯤ ꯀꯔꯤꯅꯣ ꯇꯧꯔꯤꯁꯤꯕꯣ, ꯃꯈꯣꯏ ꯑꯅꯤꯁꯦ? ꯍꯥꯏ ꯃꯌꯥꯝ ꯇꯧꯈ꯭ꯔꯦ ꯆꯤꯆꯦꯅ꯫ ꯀꯔꯤꯒꯤ? ꯈꯪꯗꯦ, ꯑꯗꯨꯒꯤ ꯆꯤꯆꯦ ꯏꯆꯥꯅꯨꯄꯤꯅ ꯀꯅꯥꯅ ꯁꯥꯔꯤꯅꯣꯌꯦ, ꯑꯗꯨꯗ ꯑꯩꯅ ꯍꯥꯏꯕ, ꯑꯩꯅ ꯁꯥꯔꯤꯅꯦ ꯍꯥꯏꯕ꯫ ꯂꯩꯔꯦ꯫ ꯁꯥꯃꯨ꯫ ꯋꯨꯃꯦꯟ ꯀꯦꯌꯔ ꯁꯦ ꯃꯤꯁꯨ ꯌꯥꯝ ꯂꯥꯛꯅꯩ꯫ ꯀ꯭ꯂꯣꯖꯤꯡ ꯇꯥꯏꯝꯁꯨ ꯌꯧꯗꯣꯔꯦ꯫ ꯃꯣꯏ ꯀꯃꯥꯏꯅ ꯂꯧꯊꯣꯛꯄ ꯍꯩꯕꯅꯣ? ꯁꯤꯁꯦ ꯃꯣꯏꯒꯤꯁꯦ ꯇꯆ ꯑꯦꯟ ꯑꯦꯛꯁꯄ꯭ꯂꯣꯔꯗꯤ ꯍꯥꯏꯀꯣ, ꯑꯗꯨꯒ ꯕꯇꯟꯁꯤꯡꯁꯤꯗꯤ ꯑꯃꯠꯇꯁꯨ ꯋꯥꯔꯛ ꯇꯧꯗꯦ꯫ ꯋꯥꯔꯛ ꯇꯧꯗꯕ ꯀꯩꯒꯤ ꯊꯝꯃꯤꯅꯣ? ꯍꯩ ꯔꯥ ꯈꯔ ꯃꯅꯨꯡꯗ ꯊꯝꯃꯦꯀꯣ꯫ ꯃꯣꯏꯁꯤꯗ ꯌꯥꯗꯕꯁꯤ ꯀꯩꯒꯤꯅꯣ? ꯈꯪꯗꯦ, ꯌꯥꯗꯕ ꯊꯝꯃꯦ꯫ ꯏꯆꯥꯅꯨꯄꯥꯁꯨ ꯁꯤ ꯀꯩꯒꯤ ꯌꯦꯡꯉꯤꯁꯦ? ꯁꯣꯝꯗ ꯑꯃꯨꯛ꯫ ꯁꯣꯝꯗ ꯑꯃꯨꯛ꯫ ꯄꯄꯥ ꯂꯩꯔꯦ ꯁꯣꯝꯗꯅ꯫ ꯁꯣꯝꯗꯅ ꯑꯩꯒꯤ ꯃꯆꯥ ꯑꯅꯤ ꯂꯩꯔꯦ꯫ ꯊꯣꯛꯏꯀꯣ, ꯁꯤꯗꯒꯤ ꯑꯃꯨꯛ ꯅꯦꯛꯁ ꯁꯦꯛꯁꯟꯗ ꯑꯃꯨꯛ ꯆꯠꯂꯗꯣꯏꯅꯤ꯫ ꯏꯆꯥꯅꯨꯄꯥ ꯅꯣꯛꯏ ꯅꯣꯛꯏ꯫ ꯏꯆꯥꯅꯨꯄꯤꯗꯤ ꯅꯣꯛꯇꯦ꯫ ꯆꯠꯂꯦ, ꯔꯤꯜꯁ ꯅꯝꯕ ꯀꯥꯡꯕꯨꯗꯣ ꯂꯩꯔꯝꯃꯦ꯫ ꯀꯟꯅ ꯅꯝꯃꯤ ꯃꯣꯏꯁꯦ, ꯌꯥꯗ꯭ꯔ ꯃꯥꯜꯂꯦ, ꯐꯣꯝ ꯇꯥꯎ ꯌꯥꯗ꯭ꯔꯕ ꯃꯥꯜꯂꯦ, ꯅꯝꯃꯤ꯫ ꯌꯦꯁ, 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 ꯇꯥꯔꯦ, ꯇꯥꯔꯦ꯫ ꯅꯦꯛꯁꯇ ꯑꯃꯨꯛ ꯆꯪꯉꯤꯀꯣ꯫ ꯉꯁꯥꯏꯃꯨꯛꯇꯤ ꯑꯦꯟꯇ꯭ꯔꯤ ꯊꯥꯕꯁꯦ ꯎꯗꯗꯅ ꯆꯠꯂꯤ꯫ ꯑꯗꯣ ꯍꯧꯖꯤꯛ ꯑꯃꯨꯛ ꯆꯪꯉꯤ꯫ ꯁꯤꯅ ꯁꯥꯏꯟꯁꯀꯤ ꯁꯦꯛꯁꯟ ꯑꯣꯏꯅ ꯇꯧꯔꯤ꯫ ꯆꯪꯉꯤꯀꯣ꯫ ꯑꯍꯥꯟꯕꯗ ꯄꯦꯟꯗꯨꯂꯝ ꯑꯃ ꯁꯤꯗ ꯂꯩꯔꯤ꯫ ꯄꯦꯟꯗꯨꯂꯝꯅꯤ꯫ ꯅꯦꯛꯁꯇ ꯃꯤꯔꯔ ꯁꯦꯛꯁꯟ ꯂꯩꯔꯦꯀꯣ ꯁꯤꯗ꯫ ꯃꯤꯡꯁꯦꯜ꯫ ꯁꯣꯝꯗ ꯑꯃꯨꯛ꯫ ꯅꯦꯛꯁꯇ ꯌꯥꯝ ꯐꯖꯗꯣꯏꯅꯤ ꯁꯛꯁꯦ ꯌꯦꯡꯉꯣ꯫ ꯋꯥꯎ, ꯆꯤꯆꯦꯒꯤ ꯁꯛꯀꯁꯤ ꯐꯖꯔꯦ꯫ ꯀꯩꯒꯤꯅꯣ ꯑꯗꯨ? ꯀꯩꯒꯤꯅꯣ? ꯋꯥꯎ, ꯆꯥꯊꯣꯏꯗꯤ ꯐꯖꯩꯌꯦ꯫ ꯑꯩ ꯑꯃꯨꯛ꯫ ꯁꯤꯅ ꯀꯦꯃꯤꯁꯇ꯭ꯔꯤ ꯁꯦꯛꯁꯟ ꯑꯣꯏꯔꯦꯀꯣ꯫ ꯍꯤꯗꯥꯛ ꯂꯥꯡꯊꯛꯀ ꯁꯨꯡꯍꯧꯔꯤ ꯀꯟꯅ ꯃꯣꯏꯁꯦ꯫ ꯁꯤꯃ ꯀꯩꯀꯩ ꯂꯥꯏ ꯍꯤꯗꯥꯛꯅꯣ ꯃꯥꯜꯂꯤ꯫ ꯈꯪꯗꯦ꯫ ꯂꯥꯏ꯫ ꯑꯣ, ꯂꯥꯏ ꯅꯠꯇꯦ, ꯍꯤꯗꯥꯛ ꯁꯨꯝꯃꯤꯅꯦ꯫ ꯊꯥꯏꯅꯅꯤꯀꯣ꯫ ꯊꯥꯏꯅꯒꯤ ꯃꯤꯅ ꯍꯤꯗꯥꯛ ꯁꯨꯝꯕꯗꯣ ꯑꯗꯨ ꯃꯑꯣꯡꯁꯤꯅ ꯄꯦꯔꯣꯗꯤꯛ ꯇꯦꯕꯜ ꯀꯥꯏꯅ ꯇꯝꯃꯛꯇꯥꯏꯅꯦ ꯀꯦꯃꯤꯁꯇ꯭ꯔꯤꯗ꯫ ꯁꯤꯅ ꯃꯣꯗꯔꯟ ꯀꯦꯃꯤꯁ ꯑꯣꯏꯔꯦ, ꯍꯤꯗꯥꯛ ꯁꯨꯝꯃꯤꯀꯣ꯫ ꯑꯦꯇꯝꯁ ꯑꯗꯨ ꯑꯗꯥ ꯂꯩꯔꯦ꯫ ꯁꯤꯅ ꯏꯂꯦꯛꯇ꯭ꯔꯣꯄ꯭ꯂꯦꯇꯤꯡ꯫ ꯌꯥꯝ ꯀꯟꯐ꯭ꯌꯨꯁ ꯆꯠꯂꯛꯄꯗꯣ ꯑꯦꯅꯣꯠ ꯀꯦꯊꯣꯠꯀꯤ ꯂꯩꯔꯦꯀꯣ꯫ ꯃꯩꯔꯦꯟ ꯌꯥꯎꯔꯤꯕꯣ? ꯑꯥꯎ, ꯌꯥꯎꯔꯤꯅꯦ꯫ ꯀꯌꯥꯏꯗꯩ? ꯃꯤꯅ ꯍꯥꯞꯄꯅꯤꯗ꯫ ꯀꯌꯥꯏꯗꯩ ꯍꯥꯞꯄꯤꯅꯣ? ꯃꯅꯨꯡꯗꯒꯤ꯫ ꯉꯁꯤꯒꯤꯗꯤ ꯁ꯭ꯋꯥꯏꯗ ꯂꯣꯏꯔꯅꯤ꯫ ꯅꯦꯛꯁ ꯚꯤꯗꯤꯑꯣ ꯑꯃꯨꯛ ꯄꯨꯔꯛꯀꯦ꯫ ꯁꯤꯒꯤ ꯃꯈꯥ ꯇꯥꯕ ꯀꯔꯤꯅꯣ ꯍꯪꯉꯤꯅꯦ ꯆꯥꯊꯣꯏꯕꯤꯅ꯫ ꯀꯌꯥꯏ ꯆꯠꯊꯧꯕꯤ? ꯁꯦꯛꯁꯟ꯫ ꯁ꯭ꯄꯦꯁ ꯀꯦꯃꯤꯁꯇ꯭ꯔꯤ ꯀꯣ ꯁꯤꯅ꯫ ꯋꯥꯔꯛ ꯇꯧꯗꯕ ꯃꯌꯥꯝ ꯑꯃꯁꯨ ꯂꯩꯍꯧꯔꯦ ꯃꯣꯏꯁꯦ꯫ ꯑꯣꯏꯜ ꯔꯤꯐꯥꯏꯅꯔꯤꯒꯤ ꯂꯩꯔꯤꯀꯣ꯫